ꯑꯩꯈꯣꯏ ꯃꯤꯑꯣꯏꯕꯗ ꯄꯨꯟꯁꯤ ꯆꯨꯞꯄ ꯅꯥꯒꯗꯕ ꯑꯅꯥꯕ ꯑꯃꯠꯇ ꯂꯩꯇꯦ, ꯀꯔꯤꯒꯨꯝꯕ ꯑꯗꯣꯝꯅ ꯑꯆꯨꯝꯕ ꯂꯝꯕꯤꯗ ꯈꯣꯡꯊꯥꯡ ꯆꯨꯝꯅ ꯊꯥꯡꯕ ꯇꯥꯔꯒꯗꯤ꯫ ꯍꯥꯏ ꯃꯌꯥꯝ, ꯑꯩ ꯏꯁꯥꯃꯛ ꯔꯥꯃꯦꯁꯣꯔ ꯊꯣꯛꯆꯣꯝ, NICE and WISE expert and diabetes educator꯫ ꯉꯁꯤꯒꯤ ꯇꯣꯄꯤꯛ ꯑꯩꯈꯣꯏ ꯗꯣꯟ ꯐꯦꯅꯣꯃꯦꯅꯟꯒꯤ ꯃꯇꯥꯡꯗ ꯅꯩꯅꯃꯤꯟꯅꯁꯤ꯫ ꯑꯗꯨꯅ ꯚꯤꯗꯤꯑꯣ ꯑꯁꯤ ꯂꯣꯏꯕ ꯐꯥꯎꯕ ꯌꯦꯡꯕꯤꯌꯨ꯫ ꯗꯣꯟ ꯐꯦꯅꯣꯃꯦꯅꯟꯒꯤ ꯃꯇꯥꯡꯗ ꯅꯩꯅꯗ꯭ꯔꯤꯉꯩꯒꯤ ꯃꯥꯡꯑꯣꯏꯅꯅ ꯑꯩꯅ ꯃꯌꯥꯝꯗ ꯊꯝꯖꯅꯤꯡꯕꯗꯤ, ꯀꯃꯟ ꯑꯣꯏꯅ ꯑꯩꯈꯣꯏ ꯑꯌꯥꯝꯕꯅ ꯗꯥꯏꯕꯤꯇꯤꯁꯀꯤ ꯃꯇꯥꯡꯗ ꯂꯥꯛꯄ ꯇꯥꯔꯒꯗꯤ ꯃꯌꯥꯝꯅ ꯈꯟꯅꯔꯤꯕꯁꯤ, ꯗꯥꯏꯕꯤꯇꯤꯁ ꯍꯥꯏꯕꯁꯤ ꯅꯥꯗꯨꯅ ꯑꯩꯈꯣꯏꯅ ꯒꯨꯂꯤ ꯆꯥꯕ ꯍꯧꯈꯤꯕ ꯇꯥꯔꯒꯗꯤ ꯄꯨꯟꯁꯤ ꯆꯨꯞꯄ ꯑꯩꯈꯣꯏꯅ ꯒꯨꯂꯤ ꯆꯥꯒꯗꯕꯅꯤ ꯍꯥꯏꯕ ꯋꯥꯐꯝ ꯑꯁꯤꯅꯤ꯫ ꯃꯇꯥꯡꯁꯤꯗ ꯑꯩꯅ ꯃꯌꯥꯝꯗ ꯌꯥꯝꯅ ꯀ꯭ꯂꯤꯌꯥꯔ ꯀꯠ ꯑꯣꯏꯅ ꯑꯩꯅ ꯃꯌꯥꯝꯗ ꯍꯥꯏꯖꯅꯤꯡꯂꯤꯕꯗꯤ, ꯑꯩꯈꯣꯏꯅ ꯗꯥꯏꯕꯤꯇꯤꯁ ꯍꯥꯏꯔꯤꯕ ꯑꯅꯥꯕꯁꯦ, ꯃꯁꯤ ꯃꯦꯇꯥꯕꯣꯂꯤꯛ ꯁꯤꯟꯗ꯭ꯔꯣꯝꯅꯤ꯫ ꯑꯗꯨꯅ ꯍꯥꯏꯔꯤꯕ ꯑꯅꯥꯕ ꯑꯁꯤꯅ ꯑꯩꯈꯣꯏꯗ ꯅꯥꯈꯤꯕ ꯇꯥꯔꯒꯁꯨ, ꯃꯁꯤ ꯄꯨꯟꯁꯤ ꯆꯨꯞꯄ ꯅꯥꯒꯗꯕꯅꯤ ꯍꯥꯏꯕꯗꯤ ꯂꯩꯇꯦ꯫ ꯑꯩꯈꯣꯏꯅ ꯑꯩꯈꯣꯏꯒꯤ ꯄꯨꯟꯁꯤ ꯃꯍꯤꯡ ꯑꯃꯗꯤ ꯆꯥꯛꯆꯥ ꯏꯊꯛ ꯁꯣꯏꯕꯗꯒꯤ ꯅꯥꯔꯛꯄ ꯑꯅꯥꯕ ꯑꯣꯏꯕꯅꯤꯅ, ꯑꯩꯈꯣꯏꯅ ꯑꯩꯈꯣꯏꯒꯤ ꯄꯨꯟꯁꯤ ꯃꯍꯤꯡ ꯑꯃꯗꯤ ꯆꯥꯛꯆꯥ ꯏꯊꯛ ꯁꯦꯝꯗꯣꯛꯇꯨꯅ ꯗꯥꯏꯕꯤꯇꯤꯁ ꯍꯥꯏꯔꯤꯕ ꯑꯅꯥꯕ ꯑꯁꯤꯗꯒꯤ ꯑꯩꯈꯣꯏꯅ ꯔꯤꯚꯔꯁ ꯇꯧꯗꯨꯅ ꯑꯩꯈꯣꯏꯒꯤ ꯇꯨꯡꯒꯤ ꯄꯨꯟꯁꯤ ꯌꯥꯝꯅ ꯅꯨꯡꯉꯥꯏꯕ ꯄꯨꯟꯁꯤ ꯑꯃ ꯍꯤꯡꯕ ꯌꯥꯒꯅꯤ ꯍꯥꯏꯕꯁꯤꯅꯤ ꯑꯩꯅ ꯃꯌꯥꯝꯗ ꯍꯥꯏꯖꯅꯤꯡꯂꯤꯕꯗꯤ꯫ ꯑꯗꯨꯅ ꯑꯩꯅ ꯃꯌꯥꯝꯗ ꯑꯃꯨꯛꯀ ꯍꯟꯅ ꯍꯥꯏꯖꯒꯦ ꯗꯥꯏꯕꯤꯇꯤꯁꯀꯤ ꯃꯇꯥꯡꯗ, ꯃꯗꯨꯗꯤ ꯗꯥꯏꯕꯤꯇꯤꯁ ꯅꯥꯔꯦ ꯍꯥꯏꯗꯨꯅ ꯑꯗꯣꯝ ꯄꯨꯛꯅꯤꯡ ꯁꯣꯟꯊꯕ, ꯅꯨꯡꯉꯥꯏꯇꯕ ꯀꯔꯤꯃꯠꯇ ꯇꯧꯕꯤꯒꯅꯨ꯫ ꯗꯥꯏꯕꯤꯇꯤꯁ ꯍꯥꯏꯔꯤꯕ ꯑꯅꯥꯕ ꯑꯁꯦ ꯃꯁꯤ ꯊꯣꯏꯅ ꯑꯔꯨꯕ ꯑꯅꯥꯕ ꯑꯃ ꯅꯠꯇꯦ꯫ ꯇꯧꯕꯇꯕꯨ ꯑꯩꯈꯣꯏꯅ ꯃꯇꯝ ꯆꯥꯅ ꯂꯥꯌꯦꯡꯍꯧꯗꯗꯅ ꯆꯦꯛꯁꯤꯜꯍꯧꯗꯕ ꯇꯥꯔꯒꯗꯤ ꯇꯨꯡꯗ ꯑꯆꯧꯕ ꯂꯥꯏꯅꯥ ꯃꯌꯥꯝ ꯑꯃ ꯑꯣꯏꯔꯛꯄ ꯌꯥꯕꯒꯤ ꯈꯨꯗꯣꯡꯊꯤꯕꯗꯨꯗꯤ ꯂꯩ꯫ ꯑꯗꯨꯕꯨ ꯑꯩꯈꯣꯏꯅ ꯃꯇꯝ ꯆꯥꯅ ꯃꯁꯤ ꯑꯩꯈꯣꯏꯅ ꯌꯦꯡꯍꯧꯕ ꯇꯥꯔꯒꯗꯤ ꯑꯩꯈꯣꯏꯅ ꯇꯨꯡꯗ ꯂꯥꯛꯀꯗꯕ ꯄ꯭ꯔꯣꯕ꯭ꯂꯦꯝ ꯑꯃꯠꯇ ꯂꯩꯇꯦ ꯍꯥꯏꯅ ꯊꯝꯖꯒꯦ꯫ ꯃꯇꯥꯡꯁꯤꯗ ꯑꯃꯒ ꯑꯩꯅ ꯃꯌꯥꯝꯗ ꯍꯥꯏꯖꯅꯤꯡꯕꯅ, ꯑꯩꯈꯣꯏꯅ ꯗꯥꯏꯕꯤꯇꯤꯁ ꯅꯥꯔꯕ ꯃꯇꯨꯡꯗ ꯃꯌꯥꯝꯅ ꯀꯃꯟ ꯑꯣꯏꯅ ꯇꯧꯅꯔꯤꯕꯁꯤ ꯑꯩꯈꯣꯏꯅ ꯅꯝꯕꯔ, ꯍꯥꯏꯕꯗꯤ ꯑꯩꯈꯣꯏꯅ ꯕ꯭ꯂꯗ ꯁꯨꯒꯔ ꯇꯦꯁ ꯇꯧꯕ ꯃꯇꯝꯗ ꯂꯥꯛꯂꯤꯕ ꯅꯝꯕꯔ ꯑꯗꯣ ꯑꯗꯨ ꯈꯛꯇꯃꯛ ꯌꯦꯡꯂꯒ ꯑꯩꯈꯣꯏꯅ ꯀꯟꯇ꯭ꯔꯣꯜ ꯍꯥꯏꯕ ꯋꯥꯍꯩꯁꯤꯁꯦ ꯂꯣꯏꯅꯗꯨꯅ ꯍꯤꯡꯕꯒꯤ ꯑꯗꯨꯒꯨꯝꯕ ꯋꯥꯈꯜꯂꯣꯟ ꯑꯃ ꯊꯦꯡꯅꯩ꯫ ꯑꯗꯨꯕꯨ ꯃꯁꯤ ꯑꯩꯅ ꯉꯁꯤꯒꯤ ꯚꯤꯗꯤꯑꯣꯁꯤꯗ ꯃꯌꯥꯝꯗ ꯍꯥꯏꯖꯅꯤꯡꯂꯤꯕꯗꯤ, ꯗꯥꯏꯕꯤꯇꯤꯁ ꯍꯥꯏꯕꯁꯤꯗ ꯑꯩꯈꯣꯏꯅ ꯈ꯭ꯋꯥꯏꯗꯒꯤ ꯃꯔꯨ ꯑꯣꯏꯔꯤꯕꯁꯤ ꯉꯁꯥꯏꯒꯤ ꯅꯝꯕꯔ ꯑꯗꯨ ꯅꯠꯇꯦꯕ꯫ ꯑꯩꯈꯣꯏꯅ ꯗꯥꯏꯕꯤꯇꯤꯁ ꯅꯥꯔꯕ ꯃꯇꯨꯡꯗꯁꯨ ꯑꯩꯈꯣꯏꯅ ꯂꯥꯏꯌꯦꯡꯂꯤꯕꯁꯦ ꯅꯝꯕꯔ ꯑꯗꯨ ꯑꯦꯆꯤꯞ ꯇꯧꯅꯕ ꯅꯠꯇꯦꯕ ꯇꯁꯦꯡꯕꯒꯤꯗꯤ꯫ ꯑꯩꯈꯣꯏꯅ ꯗꯥꯏꯕꯤꯇꯤꯁꯇꯨꯅ ꯃꯔꯝ ꯑꯣꯏꯔꯒ ꯊꯣꯛꯂꯛꯀꯗꯕ ꯔꯤꯁꯛ ꯐꯦꯛꯇꯔ ꯃꯌꯥꯝꯗꯣ ꯃꯗꯨꯗꯒꯤ ꯉꯥꯛꯊꯣꯛꯅꯕꯅꯦꯕ ꯑꯩꯈꯣꯏꯅ ꯗꯥꯏꯕꯤꯇꯤꯁ ꯅꯥꯔꯕ ꯃꯇꯨꯡꯗ ꯂꯥꯏꯌꯦꯡꯅꯔꯤꯕꯁꯦ꯫ ꯑꯗꯨꯕꯨ ꯃꯁꯤꯒꯤ ꯀꯣꯟꯁꯦꯞꯁꯦ ꯃꯌꯥꯝꯗ ꯏꯔꯩ ꯂꯩꯅꯗꯕꯒꯨꯝ ꯇꯧꯏ꯫ ꯑꯩꯈꯣꯏꯅ ꯒꯨꯂꯤ ꯆꯥꯁꯜꯂꯕ ꯃꯇꯨꯡꯗ ꯅꯝꯕꯔ ꯑꯗꯨ ꯑꯦꯆꯤꯞ ꯇꯧꯔꯦ, ꯑꯗꯨꯒ ꯑꯩꯈꯣꯏ ꯀꯟꯇ꯭ꯔꯣꯜ ꯇꯧꯔꯦ ꯍꯥꯏꯅ ꯍꯔꯥꯎꯗꯨꯅ ꯂꯩꯊꯣꯛꯄꯒꯤ ꯑꯗꯨꯒꯨꯝꯕ ꯐꯤꯕꯝ ꯈꯔꯁꯨ ꯑꯗꯨꯝ ꯑꯩꯅ ꯊꯦꯡ꯫ ꯃꯇꯥꯡꯁꯤꯗ ꯑꯩꯅ ꯃꯌꯥꯝꯗ ꯍꯥꯏꯖꯅꯤꯡꯂꯤꯕꯗꯤ, ꯑꯩꯈꯣꯏꯅ ꯒꯨꯂꯤ ꯆꯥꯗꯨꯅ ꯍꯥꯏꯔꯤꯕ ꯑꯗꯣꯝꯒꯤ ꯕ꯭ꯂꯗ ꯁꯨꯒꯔ ꯑꯗꯣ ꯀꯟꯇ꯭ꯔꯣꯜ ꯇꯧꯗꯨꯅ ꯊꯝꯕ ꯇꯥꯔꯒꯁꯨ, ꯗꯥꯏꯕꯤꯇꯤꯁ ꯍꯥꯏꯕꯗꯤ ꯁꯨꯒꯔ ꯋꯥꯡꯕꯅ ꯃꯔꯝ ꯑꯣꯏꯔꯒ ꯊꯣꯛꯍꯜꯂꯛꯀꯗꯕ ꯔꯤꯁꯛ ꯐꯦꯛꯇꯔ ꯃꯌꯥꯝꯗꯨꯗꯤ, ꯍꯥꯏꯕꯗꯤ ꯑꯩꯈꯣꯏꯒꯤ ꯑꯣꯔꯒꯥꯟ ꯁꯣꯛꯆꯤꯜꯂꯛꯀꯗꯕ ꯈꯨꯗꯣꯡꯊꯤꯕ ꯃꯌꯥꯝ ꯑꯗꯨꯗꯤ ꯑꯗꯨꯝ ꯁꯣꯛꯂꯒ ꯂꯩꯔꯤ ꯍꯥꯏꯕꯁꯤꯅꯤ ꯑꯩꯅ ꯃꯌꯥꯝꯗ ꯊꯝꯖꯅꯤꯡꯂꯤꯕ ꯋꯥꯐꯝ꯫ ꯑꯗꯨꯅ ꯑꯩꯈꯣꯏꯅ ꯗꯥꯏꯕꯤꯇꯤꯁ ꯅꯥꯔꯕ ꯃꯇꯨꯡꯗ ꯈ꯭ꯋꯥꯏꯗꯒꯤ ꯃꯔꯨ ꯑꯣꯏꯔꯤꯕꯁꯦ ꯑꯩꯈꯣꯏꯅ ꯑꯩꯈꯣꯏꯒꯤ ꯄꯨꯟꯁꯤ ꯃꯍꯤꯡ ꯑꯃꯗꯤ ꯆꯥꯛꯆꯥ ꯏꯊꯛ ꯁꯦꯝꯗꯣꯛꯂꯒ ꯍꯥꯏꯔꯤꯕ ꯉꯁꯥꯏꯒꯤ ꯕ꯭ꯂꯗ ꯁꯨꯒꯔꯒꯤ ꯂꯦꯚꯦꯜ ꯑꯗꯣ ꯑꯗꯨꯁꯨ ꯀꯟꯇ꯭ꯔꯣꯜꯗ ꯊꯝꯕ ꯇꯥꯔꯒꯗꯤ ꯑꯗꯣꯝꯒꯤ ꯑꯣꯔꯒꯥꯟꯁꯤꯡ ꯁꯣꯛꯀꯗꯕ ꯃꯌꯥꯝ ꯑꯗꯣ ꯑꯗꯨꯗꯒꯤ ꯑꯩꯈꯣꯏꯅ ꯉꯥꯛꯊꯣꯛꯄ ꯉꯝꯂꯒꯅꯤ ꯍꯥꯏꯕꯁꯤ ꯑꯩꯅ ꯉꯁꯤꯒꯤ ꯚꯤꯗꯤꯑꯣ ꯑꯁꯤꯗ ꯃꯌꯥꯝꯗ ꯊꯝꯖꯒꯦ꯫ ꯂꯣꯏꯅꯅ ꯑꯩꯅ ꯊꯦꯡꯅꯖꯕ ꯄꯦꯁꯦꯟ ꯈꯔꯗ ꯃꯈꯣꯏꯁꯤ ꯑꯗꯨꯛꯀꯤ ꯃꯇꯤꯛ ꯗꯤꯄ꯭ꯔꯦꯁ ꯑꯣꯏꯌꯦꯕ, ꯑꯗꯨꯛꯀꯤ ꯃꯇꯤꯛ ꯗꯤꯄ꯭ꯔꯦꯁꯟꯗ ꯂꯥꯛꯑꯦꯕ꯫ ꯍꯥꯏꯕꯗꯤ ꯀꯔꯤꯒꯤꯅꯣ ꯍꯥꯏꯕ ꯃꯇꯝꯗ ꯃꯈꯣꯏꯅ ꯗꯥꯏꯕꯤꯇꯤꯁ ꯅꯥꯈꯤꯕ ꯇꯥꯔꯒꯗꯤ ꯑꯩ ꯄꯨꯟꯁꯤ ꯆꯨꯞꯄ ꯅꯥꯔꯗꯕꯅꯤ, ꯄꯨꯟꯁꯤ ꯆꯨꯞꯄ ꯍꯤꯗꯥꯛ ꯆꯥꯔꯗꯕꯅꯤ, ꯑꯗꯨꯅ ꯃꯁꯤꯗꯤ ꯄꯨꯟꯁꯤ ꯂꯣꯏꯅꯔꯒꯗꯕ ꯑꯅꯥꯕꯅꯤ ꯀꯥꯏꯅ ꯈꯟꯖꯗꯅ ꯃꯍꯥꯛꯀꯤ ꯇꯨꯡꯒꯤ ꯄꯨꯟꯁꯤꯗ ꯇꯧꯒꯗꯕ ꯊꯕꯛꯇꯤ ꯃꯌꯥꯝ ꯑꯃ ꯎꯕ, ꯍꯥꯏꯕꯗꯤ ꯃꯆꯥ ꯁꯦꯝꯕ ꯑꯃꯗꯤ ꯃꯍꯥꯛꯀꯤ ꯗ꯭ꯔꯤꯝ ꯃꯌꯥꯝ ꯔꯤꯌꯦꯂꯤꯇꯤꯗ ꯑꯣꯟꯊꯣꯛꯅꯅꯕ ꯍꯣꯠꯅꯕꯒꯤ ꯄ꯭ꯔꯣꯁꯦꯁꯁꯤꯗ ꯗꯥꯏꯕꯤꯇꯤꯁ ꯅꯥꯁꯤꯜꯂꯛꯄ ꯃꯇꯝꯗ ꯑꯩꯈꯣꯏ ꯍꯥꯏꯔꯤꯕ ꯃꯤꯑꯣꯏꯁꯤꯡ ꯑꯗꯣ ꯃꯍꯥꯛꯀꯤ ꯋꯥꯈꯜ ꯑꯁꯤ ꯑꯗꯨꯛꯀꯤ ꯃꯇꯤꯛ ꯁꯣꯟꯊꯔꯛꯑꯦꯕ꯫ ꯑꯗꯨꯅ ꯃꯔꯝ ꯑꯣꯏꯔꯀꯥꯟꯗ ꯃꯇꯝ ꯁꯥꯡꯅ ꯍꯥꯏꯔꯤꯕ ꯋꯥꯈꯜ ꯁꯣꯟꯊꯕꯒꯤ ꯄ꯭ꯔꯣꯕ꯭ꯂꯦꯝ ꯑꯁꯤ ꯂꯥꯛꯄꯅ ꯃꯔꯝ ꯑꯣꯏꯔꯀꯥꯟꯗ ꯗꯤꯄ꯭ꯔꯦꯁꯟꯗ ꯂꯥꯛꯇꯨꯅ ꯃꯈꯣꯏꯗ ꯑꯆꯧꯕ ꯈꯨꯗꯣꯡꯊꯤꯕ ꯃꯌꯥꯝ ꯑꯃ ꯊꯣꯛꯇꯕꯁꯨ ꯅꯠꯇꯦ꯫ ꯑꯗꯨꯅ ꯉꯁꯤꯒꯤ ꯚꯤꯗꯤꯑꯣ ꯑꯁꯤꯗ ꯑꯩꯅ ꯃꯌꯥꯝꯗ ꯍꯥꯏꯖꯅꯤꯡꯂꯤꯕꯗꯤ, ꯁꯨꯒꯔ ꯋꯥꯡꯉꯦ, ꯑꯩ ꯗꯥꯏꯕꯤꯇꯤꯁ ꯅꯥꯔꯦ ꯍꯥꯏꯗꯨꯅꯁꯨ ꯑꯗꯣꯝ ꯋꯥꯈꯜ ꯄꯨꯛꯅꯤꯡ ꯍꯟꯊꯕꯤꯒꯅꯨ꯫ ꯑꯗꯣꯝꯅ ꯑꯊꯨꯕ ꯃꯇꯝꯗ ꯀꯥꯎꯟꯁꯤꯂꯤꯡ ꯇꯧꯕꯤꯗꯨꯅ ꯑꯗꯣꯝꯒꯤ ꯂꯥꯏꯅꯥ ꯑꯗꯣ ꯔꯤꯚꯔꯁ ꯇꯧꯅꯕ ꯍꯣꯠꯅꯕꯤꯌꯨ ꯍꯥꯏꯅ ꯊꯝꯖꯒꯦ꯫ ꯑꯅꯤꯁꯨꯕ ꯄꯣꯏꯟ ꯑꯃ ꯑꯣꯏꯅ ꯑꯩꯈꯣꯏꯅ ꯗꯣꯟ ꯐꯦꯅꯣꯃꯤꯅꯟꯒꯤ ꯃꯇꯥꯡꯗ ꯅꯩꯅꯗ꯭ꯔꯤꯉꯩꯗ ꯑꯩꯅ ꯃꯌꯥꯝꯗ ꯊꯝꯖꯅꯤꯡꯕꯗꯤ, ꯗꯥꯏꯕꯤꯇꯤꯁꯀꯤ ꯃꯇꯥꯡꯗ ꯂꯥꯛꯄ ꯇꯥꯔꯒꯗꯤ ꯃꯃꯥ ꯃꯄꯥ ꯑꯣꯏꯕꯁꯤꯡꯅ ꯈ꯭ꯋꯥꯏꯗꯒꯤ ꯊꯃꯣꯏ ꯁꯣꯛꯄ ꯇꯥꯡꯀꯛ ꯑꯃ ꯍꯥꯏꯔꯒꯗꯤ ꯃꯍꯥꯛꯀꯤ ꯄꯤꯛꯂꯤꯕ ꯃꯆꯥꯅ ꯗꯥꯏꯕꯤꯇꯤꯁ ꯅꯥꯔꯦ ꯍꯥꯏꯔꯛꯄꯁꯤꯅꯦꯕ꯫ ꯃꯌꯥꯝꯅ ꯍꯥꯟꯅꯁꯨ ꯁꯣꯏꯗꯅ ꯇꯥꯟꯅꯔꯝꯂꯒꯅꯤ, ꯃꯗꯨꯗꯤ ꯃꯇꯝ ꯑꯃꯗꯗꯤ ꯑꯩꯈꯣꯏꯅ ꯗꯥꯏꯕꯤꯇꯤꯁ ꯅꯥꯕ ꯍꯥꯏꯕꯁꯦ ꯑꯩꯈꯣꯏꯅ ꯑꯦꯗꯜꯠ ꯑꯣꯏꯔꯕ, ꯍꯥꯏꯗꯤ ꯑꯍꯜ ꯑꯣꯏꯔꯛꯑꯕ ꯃꯇꯝꯗ ꯅꯥꯕ ꯑꯣꯏꯅ ꯊꯦꯡꯅꯔꯝꯃꯦ꯫ ꯑꯗꯨꯕꯨ ꯍꯧꯖꯤꯛꯀꯤ ꯃꯇꯝꯗꯗꯤ ꯄꯤꯛꯂꯤꯕ ꯑꯉꯥꯡ, ꯆꯍꯤ 4-5ꯇ ꯉꯥꯏꯔꯤꯕ ꯑꯉꯥꯡꯗꯁꯨ ꯗꯥꯏꯕꯤꯇꯤꯁ ꯅꯥꯅꯔꯦꯕ꯫ ꯆꯍꯤ 4-5ꯒꯤ ꯋꯥꯐꯝ ꯈꯛꯇ ꯅꯠꯇꯅ ꯊꯥ 3 ꯈꯛꯇꯪ ꯁꯨꯔꯤꯕ ꯑꯉꯥꯡꯗ ꯗꯥꯏꯕꯤꯇꯤꯁ ꯅꯥꯔꯦ ꯍꯥꯏꯕꯒꯤ ꯔꯤꯄꯣꯔꯠ ꯐꯥꯎꯕ ꯂꯥꯛꯂꯦꯕ ꯍꯧꯖꯤꯛꯇꯗꯤ꯫ ꯑꯗꯨꯅ ꯑꯩꯈꯣꯏꯅ ꯈ꯭ꯋꯥꯏꯗꯒꯤ ꯆꯦꯛꯁꯤꯟꯒꯗꯕꯁꯤ ꯀꯔꯤꯅꯣ ꯍꯥꯏꯕ ꯃꯇꯝꯗ, ꯗꯥꯏꯕꯤꯇꯤꯁ ꯍꯥꯏꯕꯁꯦ ꯀꯔꯤꯅꯣ ꯍꯥꯏꯕꯁꯤ ꯍꯧꯖꯤꯛꯀꯤ ꯃꯇꯝꯗ ꯍꯤꯡꯂꯤꯕ ꯃꯤꯑꯣꯏ ꯈꯨꯗꯤꯡꯃꯛꯅ ꯌꯥꯝꯅ ꯐꯖꯅ ꯅꯩꯅꯐꯝ ꯊꯣꯛꯄ ꯑꯗꯨꯒꯨꯝꯕ ꯑꯅꯥꯕ ꯃꯈꯜ ꯑꯃꯅꯤ ꯍꯥꯏꯅ ꯊꯝꯖꯒꯦ꯫ ꯑꯗꯨꯅ ꯑꯗꯣꯝ ꯑꯗꯣꯝꯁꯨ ꯍꯥꯏꯔꯤꯕ ꯗꯥꯏꯕꯤꯇꯤꯁ ꯍꯥꯏꯕ ꯂꯥꯏꯅꯥ ꯑꯁꯤꯒꯤ ꯃꯇꯥꯡꯗ ꯌꯥꯝꯅ ꯃꯃꯨꯠ ꯇꯥꯅ ꯈꯪꯅꯅꯕ ꯍꯣꯠꯅꯕ ꯍꯥꯏꯕꯁꯤ ꯌꯥꯝꯅ ꯇꯉꯥꯏ ꯐꯗ꯭ꯔꯦ꯫ ꯅꯠꯇꯕ ꯇꯥꯔꯒꯗꯤ ꯑꯗꯣꯝ ꯑꯗꯣꯝꯁꯨ ꯑꯩꯒꯤ ꯏꯅꯥꯛꯇ ꯍꯧꯖꯤꯛ ꯂꯥꯛꯂꯤꯕ ꯄꯤꯁꯛ ꯄꯤꯁꯛ ꯄꯤꯛꯄ ꯑꯉꯥꯡ ꯃꯌꯥꯝ ꯑꯁꯤꯒꯤ ꯃꯃꯥ ꯃꯄꯥꯅ ꯊꯦꯡꯅꯔꯤꯕ ꯑꯋꯥꯕꯁꯤꯡꯁꯦ ꯑꯗꯣꯝꯁꯨ ꯁꯣꯏꯗꯅ ꯅꯣꯡꯃ ꯊꯦꯡꯅꯔꯛꯀꯅꯤ ꯍꯥꯏꯕꯁꯤꯅꯤ ꯑꯩꯅ ꯃꯌꯥꯝꯗ ꯍꯥꯏꯖꯅꯤꯡꯂꯤꯕꯗꯤ꯫ ꯑꯗꯣꯝꯁꯨ ꯈꯟꯗꯨꯅ ꯌꯦꯡꯕꯤꯌꯨ, ꯑꯗꯣꯝꯒꯤ ꯄꯤꯛꯂꯤꯕ ꯑꯉꯥꯡ, ꯆꯍꯤ 4-5ꯗ ꯁꯨꯔꯤꯕ ꯑꯉꯥꯡ ꯑꯗꯨ ꯗꯥꯏꯕꯤꯇꯤꯁ ꯅꯥꯔꯦ ꯍꯥꯏꯕ ꯇꯥꯔꯒꯗꯤ ꯁꯣꯏꯗꯅ ꯏꯟꯁꯨꯂꯤꯟ ꯀꯥꯞꯄꯛꯀꯅꯤ꯫ ꯑꯗꯨꯒ ꯏꯟꯁꯨꯂꯤꯟ ꯀꯥꯞꯈꯤꯕ ꯇꯥꯔꯒꯗꯤ ꯑꯗꯣꯝꯅ ꯑꯃꯨꯛ ꯊꯦꯡꯅꯒꯗꯣꯏꯁꯤ ꯃꯈꯥ ꯇꯥꯅ ꯀꯩꯅꯣ ꯍꯥꯏꯀꯥꯟꯗ, ꯍꯥꯏꯔꯤꯕ ꯑꯉꯥꯡꯗꯨꯒꯤ ꯄꯨꯟꯁꯤ ꯆꯨꯞꯄ ꯏꯟꯁꯨꯂꯤꯟꯒ ꯂꯣꯏꯅꯅ ꯍꯤꯡꯒꯗꯣꯔꯤꯅꯤ꯫ ꯑꯗꯨꯅ ꯅꯣꯡꯃꯒꯤ ꯃꯅꯨꯡꯗ ꯑꯩꯈꯣꯏꯅ ꯏꯟꯁꯨꯂꯤꯟ ꯑꯅꯤꯔꯛ ꯅꯠꯇ꯭ꯔꯒ ꯑꯍꯨꯝꯂꯛ ꯀꯥꯞꯄꯛꯄꯁꯤꯗ ꯑꯉꯥꯡ ꯑꯗꯨꯅ ꯀꯌꯥ ꯌꯥꯝꯅ ꯋꯥꯕ ꯍꯥꯏꯕꯗꯣ ꯅꯥꯔꯤꯕ ꯑꯉꯥꯡ ꯑꯗꯨꯈꯛ ꯑꯃꯗꯤ ꯃꯥꯒꯤ ꯃꯃꯥ ꯃꯄꯥ ꯈꯛꯇꯅ ꯈꯪꯉꯦꯕ꯫ ꯑꯗꯨꯅ ꯍꯥꯏꯔꯤꯕ ꯑꯗꯨꯒꯨꯝꯕ ꯑꯋꯥꯕ ꯑꯗꯣ ꯑꯗꯨ ꯇꯥꯃꯛꯇ ꯑꯗꯣꯝ ꯑꯗꯣꯝꯁꯨ ꯉꯁꯤ ꯍꯥꯏꯕ ꯅꯨꯃꯤꯠꯁꯤꯗꯒꯤ ꯑꯩꯈꯣꯏꯅ ꯗꯥꯏꯕꯤꯇꯤꯁ ꯍꯥꯏꯕꯁꯦ ꯀꯔꯤꯅꯣ ꯍꯥꯏꯕꯁꯤ ꯃꯨꯟꯅ ꯅꯩꯅꯕꯤꯌꯨ ꯑꯃꯗꯤ ꯃꯁꯤꯅ ꯅꯥꯔꯛꯇꯅꯕ ꯀꯟꯅ ꯍꯣꯠꯅꯕꯤꯌꯨ ꯍꯥꯏꯅ ꯊꯝꯖꯒꯦ꯫ ꯂꯣꯏꯅꯅ ꯑꯩꯅ ꯉꯁꯤꯒꯤ ꯚꯤꯗꯤꯑꯣ ꯑꯁꯤꯗ ꯃꯌꯥꯝꯗ ꯊꯝꯖꯅꯤꯡꯕ ꯋꯥꯐꯝ ꯑꯃꯅ, ꯀꯔꯤꯒꯨꯝꯕ ꯑꯗꯣꯝ ꯑꯗꯣꯝꯒꯤ ꯑꯉꯥꯡꯁꯤꯡꯅ ꯗꯥꯏꯕꯤꯇꯤꯁ ꯅꯥꯔꯛꯑꯦ ꯍꯥꯏꯕ ꯈꯪꯕ ꯇꯥꯔꯒꯗꯤ, ꯊꯤꯟꯊꯗꯅ ꯏꯟꯁꯨꯂꯤꯟ ꯀꯥꯞꯇ꯭ꯔꯤꯉꯩꯗ ꯑꯩꯒꯤ ꯏꯅꯥꯛꯇ ꯄꯨꯕꯤꯔꯛꯎ, ꯑꯗꯨꯒ ꯍꯥꯏꯔꯤꯕ ꯑꯅꯥꯕ ꯑꯗꯨꯗꯒꯤ ꯊꯨꯅ ꯌꯥꯡꯅ ꯔꯤꯚꯔꯁ ꯇꯧꯅꯕ ꯍꯣꯠꯅꯃꯤꯟꯅꯁꯤ꯫ ꯂꯣꯏꯅꯅ ꯑꯩꯈꯣꯏꯅ ꯑꯗꯣꯝꯅ ꯏꯟꯁꯨꯂꯤꯟ ꯀꯥꯞꯁꯜꯂꯕ ꯃꯇꯨꯡꯗ ꯂꯥꯛꯄ ꯇꯥꯔꯒꯗꯤ, ꯃꯍꯥꯛꯅ ꯏꯟꯁꯨꯂꯤꯟ ꯀꯌꯥ ꯌꯥꯝꯅ ꯀꯨꯏꯅ ꯀꯥꯞꯄꯛꯂꯤꯕꯒꯦ ꯍꯥꯏꯕꯗꯣ, ꯑꯗꯨꯒꯤ ꯃꯇꯨꯡ ꯏꯟꯅ ꯃꯍꯥꯛꯄꯨ ꯔꯤꯚꯔꯁ ꯇꯧꯅꯕ ꯍꯣꯠꯅꯕꯗ ꯌꯥꯝꯅ ꯑꯆꯧꯕ ꯑꯋꯥꯕ ꯑꯃ ꯑꯣꯏ꯫ ꯁꯝꯅ ꯍꯥꯏꯔꯕꯗ, ꯑꯩꯒꯤ ꯑꯦꯛꯁꯄꯤꯔꯤꯌꯦꯟꯁꯇ ꯑꯩꯅ ꯑꯉꯥꯡ ꯈꯔ ꯊꯦꯡꯅꯩ, ꯃꯗꯨꯗꯤ ꯃꯈꯣꯏꯅ ꯃꯁꯥꯒꯤ ꯆꯍꯤ 8-9 ꯁꯨꯕ ꯁ꯭ꯋꯥꯏꯁꯤꯗꯒꯤ ꯏꯟꯁꯨꯂꯤꯟ ꯀꯥꯞꯄꯛꯄ ꯆꯠꯄ ꯍꯧꯔꯛꯈꯤꯗꯨꯅ ꯍꯧꯖꯤꯛꯅ ꯆꯍꯤ 14-15 ꯁꯨꯔꯕ ꯐꯥꯎꯕ ꯏꯟꯁꯨꯂꯤꯟ ꯀꯥꯞꯇꯨꯅ ꯂꯥꯛꯈꯤꯕꯁꯤꯅ ꯃꯔꯝ ꯑꯣꯏꯔꯀꯥꯟꯗ ꯃꯍꯥꯛꯅ ꯀꯥꯞꯂꯒ ꯂꯥꯛꯂꯤꯕ ꯏꯟꯁꯨꯂꯤꯟ ꯑꯗꯣ ꯃꯗꯨ ꯂꯧꯊꯣꯛꯅꯕ ꯍꯣꯠꯅꯕꯗ ꯃꯇꯝ ꯁꯥꯡꯅ ꯆꯪꯉꯦꯕ꯫ ꯑꯗꯨꯅ ꯀꯔꯤꯒꯨꯝꯕ ꯑꯗꯣꯝꯒꯤ ꯑꯉꯥꯡꯁꯤꯡꯗ ꯍꯥꯏꯔꯤꯕ ꯑꯅꯥꯕ ꯑꯁꯤꯅ ꯅꯥꯔꯦ, ꯑꯗꯨꯅ ꯃꯍꯥꯛ ꯏꯟꯁꯨꯂꯤꯟ ꯀꯥꯞꯄ ꯍꯧꯔꯒꯅꯤ ꯍꯥꯏꯅ ꯍꯥꯏꯔꯛꯄ ꯇꯥꯔꯒꯗꯤ, ꯊꯨꯅ ꯌꯥꯡꯅ ꯑꯩꯒꯤ ꯏꯅꯥꯛꯇ ꯄꯨꯕꯤꯔꯛꯇꯨꯅ ꯑꯗꯣꯝꯒꯤ ꯑꯉꯥꯡ ꯑꯗꯨ ꯔꯤꯚꯔꯁ ꯇꯧꯍꯧꯅꯕ ꯍꯣꯠꯅꯕꯤꯍꯧ꯫ ꯑꯗꯨꯅ ꯈ꯭ꯋꯥꯏꯗꯒꯤ ꯑꯐꯕ ꯈꯣꯡꯊꯥꯡꯅꯤ ꯍꯥꯏꯅ ꯊꯝꯖꯒꯦ꯫ ꯃꯈꯥ ꯇꯥꯔꯛꯄ ꯑꯣꯏꯅ ꯉꯁꯤꯒꯤ ꯇꯣꯄꯤꯛꯇ ꯑꯩ ꯂꯥꯛꯆꯒꯦ꯫ ꯑꯩꯈꯣꯏꯅ ꯗꯣꯟ ꯐꯦꯅꯣꯃꯦꯅꯟ ꯍꯥꯏꯕꯁꯤ ꯃꯌꯥꯝꯅ ꯌꯥꯝꯅ ꯆꯃꯝꯅꯕ ꯑꯗꯨꯒꯨꯝꯕ ꯇꯣꯄꯤꯛ ꯑꯃ ꯑꯣꯏꯔꯤ꯫ ꯃꯁꯤ ꯀꯔꯤꯅꯣ ꯍꯥꯏꯕꯁꯤ ꯉꯁꯤꯒꯤ ꯚꯤꯗꯤꯑꯣ ꯑꯁꯤꯗ ꯑꯩꯈꯣꯏ ꯃꯌꯦꯛ ꯁꯦꯡꯅ ꯈꯪꯃꯤꯟꯅꯅꯕ ꯍꯣꯠꯅꯃꯤꯟꯅꯁꯤ꯫ ꯃꯇꯥꯡꯁꯤꯗ ꯑꯩꯈꯣꯏꯅ ꯈꯪꯃꯤꯟꯅꯒꯗꯕꯁꯤ, ꯍꯧꯖꯤꯛ ꯄ꯭ꯔꯤꯊꯤꯕꯤꯗ ꯂꯩꯔꯤꯕ ꯄꯣꯄꯨꯂꯦꯁꯟꯁꯤꯒꯤ 55%ꯗꯤ, ꯍꯥꯏꯔꯤꯕ ꯊꯧꯑꯣꯡꯁꯤ ꯄ꯭ꯔꯤꯊꯤꯕꯤꯗ ꯂꯩꯔꯤꯕ ꯄꯣꯄꯨꯂꯦꯁꯟꯁꯤꯒꯤ 55%ꯇ ꯊꯣꯛꯑꯦꯕ꯫ ꯍꯥꯏꯔꯤꯕ ꯃꯁꯤꯒꯤ ꯊꯧꯑꯣꯡꯁꯦ, ꯃꯁꯤꯕꯨ ꯑꯩꯈꯣꯏꯅ ꯗꯣꯟ ꯐꯦꯅꯣꯃꯦꯅꯟ ꯍꯥꯏꯅ ꯈꯪꯅꯩꯌꯦꯕ꯫ ꯃꯁꯤ ꯑꯅꯥꯕ ꯑꯃꯗꯤ ꯅꯠꯇꯦ꯫ ꯍꯥꯏꯔꯤꯕ ꯃꯤꯑꯣꯏ ꯑꯗꯨꯒꯤ ꯃꯍꯥꯛꯀꯤ ꯕ꯭ꯂꯗ ꯁꯨꯒꯔꯒꯤ ꯀꯟꯗꯤꯁꯟ ꯑꯁꯦ ꯑꯗꯨꯃꯥꯏꯅ ꯑꯣꯏꯔꯕꯅꯦꯕ꯫ ꯑꯗꯨꯅ ꯍꯥꯏꯔꯤꯕ ꯃꯍꯥꯛꯀꯤ PPꯗꯒꯤ ꯑꯩꯈꯣꯏꯒꯤ ꯐꯥꯁꯇꯤꯡꯅ ꯍꯦꯟꯅ ꯋꯥꯡꯉꯛꯏꯕ ꯕ꯭ꯂꯗ ꯁꯨꯒꯔꯗꯨꯅ ꯃꯉꯣꯟꯗ ꯑꯀꯥꯏꯕ ꯄꯤꯔꯛꯀꯗꯕ ꯑꯃꯠꯇ ꯂꯩꯇꯦ꯫ ꯑꯗꯨꯕꯨ ꯃꯌꯥꯝꯒꯤ ꯀꯣꯟꯁꯦꯞꯇꯗꯤ ꯃꯌꯥꯝꯅ ꯈꯟꯅꯔꯤꯕꯁꯤ, ꯑꯩꯈꯣꯏꯅ ꯕ꯭ꯂꯗ ꯁꯨꯒꯔ ꯍꯥꯏꯕꯁꯤꯗꯤ ꯑꯩꯈꯣꯏꯅ PP blood ꯁꯨꯒꯔꯗꯒꯤ ꯐꯥꯁꯇꯤꯡꯅ ꯂꯥꯛꯀꯗꯕꯅꯤ ꯍꯥꯏꯕꯁꯦ ꯃꯌꯥꯝꯒꯤ ꯀꯃꯟ ꯑꯣꯏꯕ ꯅꯣꯂꯦꯖ ꯑꯃꯅꯦꯕ꯫ ꯃꯗꯨ ꯃꯗꯨꯃꯛꯇꯤ ꯅꯠꯇꯦ꯫ ꯁꯥꯏꯟꯇꯤꯐꯤꯀꯦꯜꯂꯤ ꯑꯩꯈꯣꯏꯅ ꯅꯩꯅꯔꯛꯄ ꯃꯇꯝꯗ ꯑꯩꯈꯣꯏꯅ ꯗꯣꯟ ꯐꯦꯅꯣꯃꯦꯅꯟ ꯍꯥꯏꯕꯁꯦ ꯃꯁꯤ ꯑꯅꯥꯕ ꯑꯃ ꯅꯠꯇꯦ꯫ ꯃꯁꯤ ꯑꯩꯈꯣꯏ ꯄ꯭ꯔꯤꯊꯤꯕꯤꯗ ꯂꯩꯔꯤꯕ ꯃꯤꯑꯣꯏꯁꯤꯡꯁꯤꯒꯤ ꯑꯩꯈꯣꯏꯅ 55%ꯗꯤ ꯃꯁꯤ ꯑꯗꯨꯝ ꯑꯣꯏꯒꯅꯤ ꯍꯥꯏꯕꯁꯦ ꯑꯩꯈꯣꯏ ꯃꯦꯗꯤꯀꯦꯜ ꯁꯥꯏꯟꯁꯅ ꯄ꯭ꯔꯨꯞ ꯇꯧꯔꯕ ꯑꯗꯨꯒꯨꯝꯕ ꯏꯚꯤꯗꯦꯟꯁ ꯑꯣꯏꯕ ꯄꯣꯠ ꯑꯃꯅꯦꯕ꯫ ꯑꯗꯨꯅ ꯑꯗꯣꯝꯒꯤ ꯑꯩꯈꯣꯏꯒꯤ PPꯒꯤ ꯕ꯭ꯂꯗ ꯁꯨꯒꯔꯗꯒꯤ ꯐꯥꯁꯇꯤꯡꯅ ꯍꯦꯟꯅ ꯋꯥꯡꯅ ꯂꯥꯛꯑꯦ ꯍꯥꯏꯗꯨꯅ ꯑꯗꯣꯝ ꯀꯔꯤꯃꯠꯇ ꯅꯤꯡꯍꯟꯅꯕ ꯇꯧꯕꯤꯒꯅꯨ, ꯅꯨꯡꯉꯥꯏꯇꯕ ꯇꯧꯕꯤꯒꯅꯨ꯫ ꯃꯁꯤ ꯑꯣꯏꯔꯛꯄꯒꯤ ꯑꯩꯅ ꯂꯣꯖꯤꯛ ꯈꯔ ꯃꯌꯥꯝꯗ ꯊꯝꯖꯔꯕꯗ, ꯑꯩꯈꯣꯏꯅ ꯀꯃꯟ ꯑꯣꯏꯅ ꯉꯥꯡꯅꯕꯗ ꯕ꯭ꯂꯗ ꯁꯨꯒꯔ ꯋꯥꯡꯕ, ꯕ꯭ꯂꯗ ꯁꯨꯒꯔ ꯋꯥꯡꯕ ꯍꯥꯏꯅ ꯍꯥꯏꯅꯔꯤꯕꯁꯦ, ꯃꯁꯤꯗꯩꯗ ꯑꯩꯈꯣꯏꯅ ꯃꯁꯤꯃꯁꯨ ꯑꯩꯈꯣꯏꯅ ꯉꯁꯤꯒꯤ ꯚꯤꯗꯤꯑꯣ ꯑꯁꯤꯗ ꯒ꯭ꯌꯥꯟ ꯇꯥꯃꯤꯟꯅꯁꯦ꯫ ꯕ꯭ꯂꯗ ꯁꯨꯒꯔ ꯍꯥꯏꯕꯁꯤꯗꯤ ꯇꯁꯦꯡꯅ ꯂꯩꯕ ꯑꯗꯨꯒꯨꯝꯕ ꯄꯣꯠꯁꯛ ꯑꯃ ꯅꯠꯇꯦꯕ꯫ ꯇꯁꯦꯡꯅ ꯑꯩꯈꯣꯏꯅ ꯑꯣꯜꯂꯤꯕꯁꯦ ꯕ꯭ꯂꯗ ꯒ꯭ꯂꯨꯀꯣꯖ ꯍꯥꯏꯕꯅꯦꯕ꯫ ꯑꯩꯈꯣꯏꯅ ꯗꯥꯏꯕꯤꯇꯤꯁ ꯋꯥꯡꯕ ꯍꯥꯏꯕꯁꯦ ꯀꯔꯝ ꯀꯥꯟꯗ ꯍꯥꯏꯔꯤꯅꯣ ꯍꯥꯏꯕ ꯃꯇꯝꯗ, ꯑꯩꯒꯤ ꯕ꯭ꯂꯗꯀꯤ ꯒ꯭ꯂꯨꯀꯣꯖꯗꯣ ꯃꯗꯨ ꯋꯥꯡꯂꯕ ꯃꯇꯝꯗ ꯑꯩ ꯗꯥꯏꯕꯤꯇꯤꯁ ꯅꯥꯔꯦ ꯍꯥꯏꯕꯅꯦꯕ꯫ ꯑꯗꯨꯅ ꯍꯥꯏꯔꯤꯕ ꯕ꯭ꯂꯗ ꯒ꯭ꯂꯨꯀꯣꯖ ꯑꯁꯦ ꯑꯩꯈꯣꯏꯅ ꯆꯥꯔꯤꯕ ꯆꯤꯟꯖꯥꯛ ꯑꯁꯤꯗꯒꯤ ꯂꯥꯛꯀꯗꯣꯏꯅꯦꯕ꯫ ꯃꯔꯨꯑꯣꯏꯅ ꯀꯥꯔꯕꯁ ꯌꯥꯝꯅ ꯌꯥꯎꯕ, ꯍꯥꯏꯗꯤ ꯀꯥꯔꯕꯣꯍꯥꯏꯗ꯭ꯔꯦꯠ ꯌꯥꯝꯅ ꯌꯥꯎꯕ ꯆꯤꯟꯖꯥꯛꯁꯤꯡꯁꯤꯗꯒꯤ, ꯃꯁꯤꯗꯒꯤ ꯑꯩꯈꯣꯏꯅ ꯍꯥꯏꯔꯤꯕ ꯒ꯭ꯂꯨꯀꯣꯖ ꯑꯁꯤ ꯑꯣꯟꯊꯣꯔꯛꯀꯗꯣꯏꯅꯦꯕ꯫ ꯑꯗꯨꯒ ꯍꯥꯏꯔꯤꯕ ꯒ꯭ꯂꯨꯀꯣꯖ ꯑꯁꯤꯅ ꯑꯩꯈꯣꯏꯒꯤ ꯏꯅꯔꯖꯤ ꯑꯣꯏꯔꯒ ꯑꯩꯈꯣꯏꯅ ꯂꯦꯡꯉꯤ ꯑꯣꯠꯂꯤꯕ, ꯇꯧꯔꯤꯕ, ꯁꯨꯔꯤꯕ, ꯅꯣꯝꯂꯤꯕ ꯈꯨꯗꯤꯡꯃꯛꯁꯦ, ꯑꯩꯈꯣꯏ ꯑꯦꯛꯇꯤꯚꯤꯇꯤꯁ ꯃꯌꯥꯝ ꯑꯁꯦ ꯃꯁꯤ ꯑꯩꯈꯣꯏꯅ ꯄꯥꯡꯊꯣꯛꯄ ꯉꯝꯂꯤꯕꯅꯦꯕ꯫ ꯑꯗꯨꯅ ꯍꯥꯏꯔꯤꯕ ꯒ꯭ꯂꯨꯀꯣꯖ ꯑꯁꯦ ꯑꯩꯈꯣꯏ ꯃꯤꯑꯣꯏꯕꯗ ꯌꯥꯝꯅ ꯃꯔꯨ ꯑꯣꯏꯕ ꯑꯗꯨꯒꯨꯝꯕ ꯄꯣꯠꯁꯛ ꯑꯃꯅꯦꯕ꯫ ꯇꯧꯕꯇꯕꯨ ꯑꯩꯈꯣꯏꯅ ꯃꯍꯥꯛꯁꯤ ꯂꯩꯒꯗꯕ ꯆꯥꯡꯗꯒꯤ ꯋꯥꯡꯅ ꯃꯇꯝ ꯁꯥꯡꯅ ꯂꯩꯈꯤꯕ ꯇꯥꯔꯒꯗꯤ, ꯃꯗꯨꯅ ꯃꯔꯝ ꯑꯣꯏꯔꯒ ꯑꯇꯣꯞꯄ ꯑꯩꯈꯣꯏꯒꯤ ꯑꯣꯔꯒꯥꯟ ꯃꯌꯥꯝꯗ ꯑꯀꯥꯏꯕ ꯂꯥꯛꯏ ꯍꯥꯏꯕꯒꯤꯗꯃꯛꯇ ꯑꯩꯈꯣꯏꯅ ꯃꯁꯤꯕꯨ ꯂꯥꯏꯅꯥ ꯑꯃ ꯑꯣꯏꯅ ꯂꯧꯔꯒ ꯑꯩꯈꯣꯏꯅ ꯂꯥꯌꯦꯡꯅꯕꯒꯤ ꯋꯥꯔꯤꯅꯦꯕ꯫ ꯑꯗꯨ ꯑꯣꯏꯕ ꯇꯥꯔꯒꯗꯤ ꯃꯇꯥꯡꯁꯤꯗ ꯑꯩꯈꯣꯏꯅ ꯈꯪꯃꯤꯟꯅꯕ ꯌꯥꯔꯤꯕꯁꯤ ꯀꯔꯤꯅꯣ ꯍꯥꯏꯕ ꯃꯇꯝꯗ, ꯑꯩꯈꯣꯏꯅ ꯆꯥꯔꯕ ꯃꯇꯨꯡ ꯄꯨꯡ 2 ꯂꯩꯔꯀꯥꯟꯗ ꯑꯩꯈꯣꯏꯅ ꯄꯣꯁ ꯄ꯭ꯔꯦꯟꯗꯤꯌꯦꯜ ꯍꯥꯏꯅ ꯇꯦꯁ ꯇꯧꯔꯤꯕꯁꯦ ꯕ꯭ꯂꯗ ꯒ꯭ꯂꯨꯀꯣꯖꯒꯤ, ꯃꯁꯤ ꯑꯩꯈꯣꯏꯅ ꯀꯔꯤꯒꯤ ꯇꯧꯔꯤꯕꯅꯣ ꯍꯥꯏꯕ ꯃꯇꯝꯗ, ꯑꯩꯈꯣꯏꯅ ꯆꯥꯁꯤꯟꯈꯤꯕ ꯊꯛꯆꯤꯟꯈꯤꯕꯗꯣ ꯃꯗꯨꯗꯒꯤ ꯑꯩꯈꯣꯏꯅ ꯃꯦꯇꯥꯕꯣꯂꯥꯏꯖ ꯇꯧꯔꯒ ꯂꯥꯛꯏꯕ ꯒ꯭ꯂꯨꯀꯣꯖ ꯑꯗꯣ ꯀꯌꯥ ꯌꯥꯝꯅ ꯍꯥꯏꯒꯠꯂꯛꯏ ꯍꯥꯏꯕꯗꯨ ꯆꯦꯛ ꯇꯧꯅꯔꯤꯕꯅꯦꯕ꯫ ꯍꯥꯏꯕꯗꯤ ꯑꯩꯈꯣꯏꯅ ꯆꯥꯔꯕ ꯃꯇꯨꯡ ꯄꯨꯡ 2ꯒꯤ ꯃꯇꯨꯡꯗ ꯑꯩꯈꯣꯏꯒꯤ ꯕ꯭ꯂꯗ ꯁꯨꯒꯔꯁꯤ ꯑꯗꯨꯛꯀꯤ ꯃꯇꯤꯛ ꯋꯥꯡꯈꯠꯂꯛꯑꯦꯕ꯫ ꯑꯗꯨꯗꯒꯤ ꯑꯃꯨꯛ ꯑꯩꯈꯣꯏꯒꯤ ꯕ꯭ꯂꯗ ꯁꯨꯒꯔꯁꯦ ꯑꯃꯨꯛ ꯅꯦꯝꯊꯕ ꯍꯧꯈꯤꯒꯗꯣꯏꯅꯦꯕ꯫ ꯍꯥꯏꯕꯗꯤ ꯑꯩꯈꯣꯏꯅ ꯆꯥꯔꯕ ꯃꯇꯨꯡ ꯄꯨꯡ 2 ꯑꯃꯨꯛꯀꯤ ꯃꯅꯨꯡꯁꯤꯗ ꯑꯩꯈꯣꯏꯒꯤ ꯕ꯭ꯂꯗ ꯁꯨꯒꯔꯁꯦ ꯋꯥꯡꯈꯠꯂꯛꯀꯅꯦꯕ꯫ ꯑꯗꯨꯒꯤ ꯃꯇꯨꯡꯗꯒꯤꯗꯤ ꯑꯃꯨꯛ ꯇꯞꯅ ꯇꯞꯅ ꯑꯃꯨꯛ ꯅꯦꯝꯊꯕ ꯍꯧꯈꯤꯒꯗꯣꯏꯅꯦꯕ꯫ ꯀꯔꯤꯒꯤꯅꯣ ꯍꯥꯏꯕ ꯃꯇꯝꯗ, ꯑꯩꯈꯣꯏꯅ ꯍꯥꯏꯔꯤꯕ ꯋꯥꯡꯈꯠꯂꯤꯕ ꯁꯨꯒꯔꯁꯤꯡ ꯑꯗꯣ ꯑꯩꯈꯣꯏꯅ ꯌꯨꯁ ꯇꯧꯈ꯭ꯔꯕ ꯃꯇꯨꯡꯗꯗꯤ ꯑꯩꯈꯣꯏꯅ ꯑꯃꯨꯛ ꯃꯍꯥꯛꯁꯦ ꯑꯃꯨꯛ ꯍꯟꯊꯔꯛꯀꯅꯦꯕ꯫ ꯑꯗꯨ ꯑꯣꯏꯕ ꯇꯥꯔꯒꯗꯤ ꯃꯇꯥꯡꯁꯤꯗ ꯑꯩꯈꯣꯏ ꯌꯦꯡꯃꯤꯟꯅꯁꯤ꯫ ꯑꯩꯈꯣꯏꯅ ꯍꯧꯖꯤꯛ ꯅꯨꯃꯤꯗꯥꯡꯒꯤ ꯑꯗꯣꯝ ꯄꯨꯡ 8 ꯅꯠꯇ꯭ꯔꯒ 9ꯗ ꯆꯥꯛ ꯆꯥꯔꯦꯅ ꯈꯜꯂꯣ꯫ ꯑꯗꯨꯒꯤ ꯃꯇꯨꯡꯗꯒꯤꯗꯤ ꯑꯗꯣꯝ ꯀꯔꯤꯃꯠꯇ ꯆꯥꯗꯅ ꯑꯗꯣꯝ ꯇꯨꯝꯈ꯭ꯔꯒꯗꯕꯅꯤ꯫ ꯑꯗꯨꯒꯤ ꯃꯇꯨꯡꯗ ꯅꯣꯡꯉꯥꯜꯂꯒ ꯍꯧꯒꯠꯂꯛꯑꯒ ꯑꯩꯈꯣꯏꯅ ꯇꯧꯅꯔꯤꯕ ꯕ꯭ꯂꯗ ꯁꯨꯒꯔ ꯇꯦꯁ ꯑꯗꯨꯗ ꯂꯥꯛꯏꯕ ꯑꯗꯨꯒꯤ ꯔꯤꯄꯣꯔꯠꯇꯨꯕꯨꯅꯤ ꯑꯩꯈꯣꯏꯅ ꯐꯥꯁꯇꯤꯡ ꯍꯥꯏꯔꯤꯕ꯫ ꯀꯃꯟ ꯑꯣꯏꯅ ꯑꯩꯈꯣꯏꯅ ꯃꯌꯥꯝꯅ ꯕ꯭ꯂꯗ ꯁꯨꯒꯔꯒꯤ ꯇꯦꯁ ꯇꯧꯅꯔꯤꯁꯦ ꯄꯨꯡ 6ꯀꯤ ꯃꯇꯨꯡꯗ ꯑꯌꯥꯝꯕꯅ ꯂꯣꯏꯅ ꯑꯣꯏꯅꯔꯝꯒꯅꯦꯕ꯫ ꯑꯗꯨꯕꯨ ꯃꯇꯥꯡꯁꯤꯗ ꯂꯥꯛꯏꯕꯗꯤ ꯑꯩꯅ ꯃꯌꯥꯝꯗ ꯄꯤꯖꯅꯤꯡꯉꯤꯕ ꯄꯣꯏꯟ ꯑꯃꯗꯤ ꯀꯔꯤꯅꯣ ꯍꯥꯏ ꯀꯥꯟꯗ, ꯅꯨꯃꯤꯗꯥꯡꯒꯤ ꯆꯥꯛ ꯆꯥꯈ꯭ꯔꯕ ꯃꯇꯨꯡꯗ ꯑꯩꯈꯣꯏꯒꯤ ꯕ꯭ꯂꯗ ꯁꯨꯒꯔꯁꯦ ꯁꯨꯝ ꯋꯥꯡꯈꯠꯂꯛꯂꯝꯃꯒ, ꯑꯗꯨꯗꯒꯤꯗꯤ ꯃꯇꯝ ꯁꯥꯡꯅ ꯆꯥꯗꯅ ꯑꯩꯈꯣꯏꯅ ꯄꯣꯊꯥꯔꯒ ꯇꯨꯝꯗꯨꯅ ꯂꯩꯈ꯭ꯔꯕꯅꯤꯅ, ꯍꯥꯏꯔꯤꯕ ꯕ꯭ꯂꯗ ꯁꯨꯒꯔꯁꯦ ꯁꯨꯝ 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 ꯑꯃꯨꯛ ꯅꯦꯝꯊꯔꯛꯀꯅꯦꯕ꯫ ꯍꯥꯏꯔꯤꯕꯁꯤꯒꯤ ꯅꯦꯝꯊꯔꯛꯏꯕꯁꯦ ꯁꯨꯝ ꯅꯦꯝꯊꯔꯛꯄꯁꯤꯅ ꯅꯣꯡꯉꯥꯜꯂꯝꯗꯥꯏꯒꯤ ꯄꯨꯡ 2, 3ꯒ ꯇꯥꯕ ꯁ꯭ꯋꯥꯏꯁꯤꯗ ꯑꯗꯨꯛꯀꯤ ꯃꯇꯤꯛ ꯈꯝ ꯊꯦꯡꯅ ꯅꯦꯝꯊꯔꯛꯑꯅꯦꯕ꯫ ꯑꯗꯨꯒꯤ ꯃꯇꯨꯡꯗꯒꯤꯗꯤ ꯑꯩꯈꯣꯏꯒꯤ ꯕꯣꯗꯤꯒꯤ ꯃꯦꯀꯥꯅꯤꯖꯝ ꯑꯃ ꯑꯣꯏꯅ, ꯕ꯭ꯔꯦꯟꯒꯤ ꯃꯊꯧ ꯑꯃ ꯑꯣꯏꯅ, ꯑꯩꯈꯣꯏꯅ ꯐꯣꯔ ꯑꯦꯛꯖꯥꯝꯄꯜ, ꯑꯗꯣꯝꯁꯤ ꯄꯨꯡ 4ꯗ ꯅꯠꯇ꯭ꯔꯒ 5ꯗ ꯍꯧꯒꯠꯄ ꯃꯤꯅꯦꯅ ꯈꯜꯂꯣꯕ꯫ ꯑꯗꯨ ꯑꯣꯏꯕ ꯇꯥꯔꯒꯗꯤ ꯑꯗꯣꯝꯒꯤ ꯁꯨꯒꯔꯁꯦ ꯑꯗꯨꯛꯀꯤ ꯃꯇꯤꯛ ꯅꯦꯝꯊꯈ꯭ꯔꯕꯅꯤꯅ, ꯍꯧꯒꯠꯂꯛꯄ ꯃꯇꯝꯗ ꯑꯗꯣꯝ ꯀꯔꯤꯒꯨꯝꯕ ꯁꯨꯒꯔ ꯑꯁꯤꯅ ꯅꯦꯝꯊꯈꯤꯕꯅ ꯃꯔꯝ ꯑꯣꯏꯔꯀꯥꯟꯗ ꯑꯗꯣꯝ ꯏꯅꯔꯖꯦꯇꯤꯛ ꯐꯤꯜ ꯑꯣꯏꯔꯔꯣꯏ, ꯑꯗꯣꯝꯗ ꯁꯛꯇꯤ ꯂꯩꯔꯔꯣꯏꯕ ꯊꯕꯛ ꯏꯟꯈꯥꯡ ꯑꯃ ꯑꯃ ꯁꯨꯕ ꯅꯣꯝꯕꯒꯤ꯫ ꯑꯗꯨꯅ ꯑꯩꯈꯣꯏꯒꯤ ꯕꯣꯗꯤꯅ ꯑꯃꯗꯤ ꯑꯩꯈꯣꯏꯒꯤ ꯕ꯭ꯔꯦꯟꯅ ꯌꯥꯝꯅ ꯍꯩꯅ ꯁꯤꯡꯅ ꯑꯗꯣꯝꯅ ꯍꯧꯒꯠꯂꯛꯀꯗꯧꯔꯦ ꯍꯥꯏꯕꯁꯦ ꯃꯁꯤ ꯈꯪꯕꯅ ꯃꯔꯝ ꯑꯣꯏꯔꯀꯥꯟꯗ ꯑꯩꯈꯣꯏꯅ ꯑꯗꯣꯝꯅ ꯍꯧꯒꯠꯂꯛꯀꯗꯕꯒꯤ ꯄꯨꯡ 1-2 ꯋꯥꯠꯂꯤꯉꯩꯗꯒꯤ ꯍꯥꯏꯔꯤꯕ ꯁꯨꯒꯔꯁꯦ ꯑꯩꯈꯣꯏꯒꯤ ꯂꯤꯚꯔꯗꯒꯤ ꯑꯩꯈꯣꯏ ꯕ꯭ꯔꯦꯟꯅ ꯁꯤꯒꯅꯦꯜ ꯄꯤꯔꯒ ꯑꯃꯨꯛ ꯊꯥꯗꯣꯛꯍꯜꯂꯛꯀꯅꯤ꯫ ꯀꯔꯤꯒꯤꯅꯣ ꯍꯥꯏꯕ ꯃꯇꯝꯗ ꯑꯩꯈꯣꯏꯒꯤ ꯂꯤꯚꯔ ꯑꯁꯦ ꯑꯩꯈꯣꯏꯒꯤ ꯍꯛꯆꯥꯡꯒꯤ ꯗꯔꯀꯥꯔ ꯑꯣꯏꯔꯤꯕ ꯄꯣꯠꯁꯛ ꯈꯨꯗꯤꯡꯃꯛꯁꯤꯒꯤ ꯁ꯭ꯇꯣꯛ ꯇꯧꯕ ꯃꯈꯜ ꯑꯃꯅꯦꯕ꯫ ꯑꯗꯨꯅ ꯑꯩꯈꯣꯏꯒꯤ ꯍꯛꯆꯥꯡꯗ ꯋꯥꯠꯂꯛꯄ ꯃꯇꯝꯗ ꯃꯉꯣꯟꯗꯒꯤ ꯔꯤꯂꯤꯁ ꯇꯧꯔꯛꯑꯀꯥꯟꯗ ꯑꯩꯈꯣꯏꯒꯤ ꯑꯋꯥꯠ ꯑꯄꯥꯗꯣ ꯃꯦꯟꯁꯤꯜꯂꯤꯕꯅꯦꯕ꯫ ꯑꯗꯨꯅ ꯍꯧꯖꯤꯛ ꯍꯥꯏꯔꯤꯕ ꯀꯦꯁ ꯑꯁꯤꯗꯁꯨ ꯁꯨꯒꯔ ꯍꯥꯏꯔꯤꯕꯁꯤꯁꯨ ꯑꯩꯈꯣꯏꯒꯤ ꯂꯤꯚꯔ ꯑꯁꯤꯗ ꯁ꯭ꯇꯣꯔ ꯇꯧꯗꯨꯅ ꯊꯝꯂꯤꯕ, ꯑꯩꯈꯣꯏꯒꯤ ꯍꯛꯆꯥꯡꯒꯤ ꯑꯋꯥꯠ ꯑꯄꯥ ꯗꯔꯀꯥꯔ ꯑꯣꯏꯔꯛꯄ ꯃꯇꯝꯗ ꯃꯦꯟꯁꯤꯟꯅꯕꯒꯤꯗꯃꯛꯇ꯫ ꯑꯗꯨꯅ ꯍꯧꯖꯤꯛ ꯃꯇꯥꯡꯁꯤꯗ ꯌꯦꯡꯁꯤ, ꯑꯩꯈꯣꯏ ꯅꯨꯃꯤꯗꯥꯡ ꯆꯨꯞꯄ ꯑꯃ ꯆꯥꯗꯅ ꯑꯩꯈꯣꯏꯅ ꯂꯥꯛꯈꯤꯕꯗꯨꯅ ꯑꯩꯈꯣꯏꯒꯤ ꯁꯨꯒꯔꯗꯣ ꯅꯦꯝꯊꯈ꯭ꯔꯦ꯫ ꯃꯗꯨ ꯑꯃꯨꯛ ꯑꯩꯈꯣꯏꯅ ꯆꯥꯕ ꯊꯛꯄ ꯇꯧꯔꯛꯂꯕ ꯃꯇꯝꯗ ꯃꯗꯨꯗꯒꯤ ꯑꯃꯨꯛ ꯑꯩꯈꯣꯏꯅ ꯒ꯭ꯂꯨꯀꯣꯖꯁꯤ ꯑꯣꯟꯊꯣꯛꯂꯛꯑꯒ ꯃꯗꯨꯅ ꯑꯃꯨꯛ ꯑꯩꯈꯣꯏꯒꯤ ꯊꯕꯛ ꯁꯨꯕ ꯅꯣꯝꯕ, ꯑꯩꯈꯣꯏꯅ ꯗꯔꯀꯥꯔ ꯑꯣꯏꯕ ꯏꯅꯔꯖꯤ ꯈꯨꯗꯤꯡꯃꯛ ꯑꯗꯣ ꯑꯗꯨ ꯐꯪꯉꯛꯀꯗꯣꯏꯅꯦꯕ꯫ ꯇꯧꯕꯇꯕꯨ ꯍꯥꯏꯔꯤꯕ ꯀꯦꯁ ꯑꯁꯤꯗ ꯑꯩꯈꯣꯏꯅ ꯌꯦꯡꯃꯤꯟꯅꯒꯗꯕꯗꯤ ꯀꯩꯅꯣ ꯍꯥꯏꯀꯥꯟꯗ, ꯑꯌꯨꯛꯇ ꯌꯥꯍꯧꯔꯛꯄꯒ ꯆꯥꯕ ꯍꯥꯏꯕꯁꯤꯗꯤ ꯀꯅꯥꯃꯠꯇ ꯇꯧꯅꯗꯦꯕ꯫ ꯑꯗꯨꯅ ꯑꯩꯈꯣꯏꯅ ꯑꯌꯨꯛꯇ ꯍꯧꯒꯠꯂꯛꯄꯒ ꯑꯩꯈꯣꯏꯅ ꯀꯔꯤꯒꯨꯝꯕ ꯑꯦꯛꯇꯤꯚꯤꯇꯤꯁꯇꯤ ꯑꯩꯈꯣꯏꯅ ꯈꯔ ꯇꯧꯅꯩꯌꯦꯕ꯫ ꯑꯌꯨꯛꯀꯤ ꯊꯕꯛ ꯏꯟꯈꯥꯡ ꯈꯔ ꯁꯨꯕ ꯅꯣꯝꯕ ꯑꯩꯈꯣꯏꯅ ꯀꯔꯤꯃꯠꯇ ꯆꯥꯗꯅ ꯑꯌꯥꯝꯕ ꯃꯤꯅ ꯇꯧꯅꯩꯌꯦꯕ ꯃꯁꯦ꯫ ꯍꯥꯏꯔꯤꯕ ꯃꯇꯝꯗꯨꯗ ꯃꯍꯥꯛꯅ ꯁꯨꯒꯗꯧꯔꯤꯕ ꯅꯣꯝꯒꯗꯧꯔꯤꯕ ꯊꯕꯛ ꯑꯗꯣ ꯃꯗꯨ ꯁꯨꯔꯛꯄ ꯅꯣꯝꯂꯛꯄ ꯃꯇꯝꯗ ꯃꯍꯥꯛ ꯏꯅꯔꯖꯤ ꯗꯔꯀꯥꯔ ꯑꯣꯏꯌꯦꯕ꯫ ꯇꯧꯕꯇꯕꯨ ꯑꯩꯈꯣꯏ ꯍꯧꯖꯤꯛ ꯍꯥꯏꯔꯤꯕ ꯀꯦꯁꯇꯨꯗ ꯉꯁꯥꯏꯒꯤ ꯑꯩꯈꯣꯏꯒꯤ ꯕ꯭ꯂꯗ ꯁꯨꯒꯔꯗꯨꯗꯤ, ꯕ꯭ꯂꯗ ꯒ꯭ꯂꯨꯀꯣꯖꯇꯨꯗꯤ ꯇꯥꯟꯅ ꯅꯦꯝꯊꯔꯒ ꯂꯩꯈ꯭ꯔꯕꯅꯤꯅ ꯑꯩꯈꯣꯏꯅ ꯀꯩꯗꯧꯒꯗꯒꯦ ꯀꯥꯟꯗ ꯑꯗꯣꯝꯅ ꯊꯕꯛ ꯁꯨꯕ ꯈꯣꯠꯄꯗꯣ ꯑꯗꯨ ꯉꯝꯅꯕꯒꯤꯗꯃꯛꯇ ꯕ꯭ꯔꯦꯟꯅ ꯁꯤꯒꯅꯦꯜ ꯄꯤꯔꯀꯥꯟꯗ ꯑꯩꯈꯣꯏꯒꯤ ꯂꯤꯚꯔꯗꯒꯤ ꯍꯥꯏꯔꯤꯕ ꯁꯨꯒꯔ ꯑꯗꯨ ꯊꯥꯗꯣꯔꯛꯑꯀꯥꯟꯗ ꯃꯗꯨꯗ ꯑꯩꯈꯣꯏꯅ ꯀꯩꯗꯧꯒꯦ, ꯁꯨꯕ ꯅꯣꯝꯕ ꯈꯨꯗꯤꯡꯃꯛ ꯑꯩꯈꯣꯏꯒꯤ ꯑꯌꯨꯛꯀꯤ ꯑꯣꯏꯕ ꯊꯕꯛ ꯊꯧꯔꯝꯁꯤꯡꯁꯦ ꯑꯩꯈꯣꯏꯅ ꯁꯨꯡꯆꯥ ꯆꯥꯗꯅ ꯄꯥꯡꯊꯣꯛꯄ ꯉꯝꯂꯤꯕꯅꯦꯕ꯫ ꯑꯗꯨꯅ ꯍꯥꯏꯔꯤꯕ ꯄ꯭ꯔꯣꯁꯦꯁ ꯑꯁꯦ ꯑꯩꯈꯣꯏ ꯃꯤꯑꯣꯏ ꯈꯨꯗꯤꯡꯃꯛꯇ ꯊꯣꯛꯑꯦꯕ꯫ ꯇꯧꯕꯇꯕꯨ ꯃꯇꯥꯡꯁꯤꯗ ꯑꯩꯈꯣꯏꯅ ꯗꯣꯟ ꯐꯦꯅꯣꯃꯤꯅꯟ ꯀꯃꯥꯏꯅ ꯑꯣꯏꯔꯤꯅꯣ ꯍꯥꯏꯕꯗꯣ ꯑꯩꯈꯣꯏꯅ ꯈꯪꯃꯤꯟꯅꯁꯦ ꯍꯥꯏꯕ ꯇꯥꯔꯒꯗꯤ, ꯉꯁꯥꯏꯒꯤ ꯍꯟꯊꯔꯛꯏꯕ, ꯅꯦꯝꯊꯔꯛꯏꯕ ꯁꯨꯒꯔ ꯑꯗꯣ ꯃꯗꯨ ꯀꯌꯥ ꯌꯥꯝꯅ ꯅꯦꯝꯊꯈꯤꯕꯒꯦ ꯍꯥꯏꯕꯗꯨꯒꯤ ꯃꯇꯨꯡ ꯏꯟꯅ ꯅꯪꯒꯤ ꯑꯌꯨꯛꯀꯤ ꯐꯥꯁꯇꯤꯡ ꯇꯦꯁ ꯇꯧꯕ ꯑꯗꯨꯋꯥꯏꯗ ꯍꯦꯟꯅ ꯑꯃꯨꯛ ꯋꯥꯡꯈꯠꯂꯛꯀꯅꯦꯕ꯫ ꯃꯇꯥꯡꯁꯤꯗ ꯑꯩꯅ ꯃꯌꯥꯝꯗ ꯊꯝꯖꯅꯤꯡꯂꯤꯕ ꯋꯥꯐꯝꯅ, ꯍꯥꯏꯔꯤꯕ ꯑꯗꯣꯝꯒꯤ ꯑꯌꯨꯛꯀꯤ ꯕ꯭ꯂꯗ ꯁꯨꯒꯔ ꯑꯗꯣ ꯋꯥꯡꯈꯠꯂꯛꯄ ꯍꯥꯏꯕꯁꯦ, ꯑꯗꯣꯝꯒꯤ ꯉꯁꯥꯏꯒꯤ ꯍꯟꯊꯔꯛꯏꯕ, ꯇꯥꯊꯔꯛꯏꯕ ꯕ꯭ꯂꯗ ꯁꯨꯒꯔꯗꯣ ꯀꯌꯥ ꯌꯥꯝꯅ ꯅꯦꯝꯊꯔꯨꯔꯕꯒꯦ ꯍꯥꯏꯕꯁꯤꯒ ꯃꯔꯤ ꯂꯩꯅꯩꯌꯦꯕ꯫ ꯃꯇꯥꯡꯁꯤꯗ ꯑꯩꯈꯣꯏ ꯑꯦꯛꯖꯥꯝꯄꯜ ꯑꯃꯒ ꯂꯣꯏꯅꯅ ꯈꯪꯃꯤꯟꯅꯅꯕ ꯍꯣꯠꯅꯃꯤꯟꯅꯁꯤ꯫ ꯍꯧꯖꯤꯛ ꯑꯩꯈꯣꯏ ꯍꯥꯏꯔꯤꯕ ꯑꯦꯛꯖꯥꯝꯄꯜ ꯑꯁꯤ ꯁꯨꯃꯥꯏꯅ ꯌꯦꯡꯃꯤꯟꯅꯁꯤ꯫ ꯑꯩꯈꯣꯏꯅ ꯃꯌꯥꯝꯅ ꯀ꯭ꯔꯤꯀꯦꯠ ꯁꯥꯟꯅꯕꯗ ꯁꯤꯖꯤꯟꯅꯕ ꯑꯩꯈꯣꯏ ꯔꯕꯔꯒꯤ ꯕꯣꯜꯗꯣ, ꯑꯗꯨꯒꯨꯝꯕ ꯑꯃ ꯑꯩꯈꯣꯏ ꯁꯤꯗꯒꯤ ꯊꯥꯗꯁꯦꯕ꯫ ꯁꯤꯗꯒꯤ ꯊꯥꯗꯀꯥꯟꯗ ꯃꯥꯅ ꯀꯩꯗꯧꯒꯦ ꯀꯥꯟꯗ ꯆꯣꯡꯈꯠꯂꯛꯄꯁꯤꯒ ꯑꯩꯈꯣꯏꯅ ꯁ꯭ꯋꯥꯏꯗꯒꯤ ꯊꯥꯗꯔꯀꯥꯟꯗ ꯆꯣꯡꯈꯠꯂꯛꯄꯁꯤꯒ ꯑꯩꯈꯣꯏꯅ ꯈꯦꯠꯅꯒꯅꯦꯕ꯫ ꯍꯥꯏꯔꯤꯕ ꯕꯣꯜ ꯑꯗꯣ ꯑꯩꯈꯣꯏꯅ ꯊꯥꯗꯕ ꯃꯇꯝꯗ, ꯁꯤꯗꯒꯤ ꯄꯥꯏꯔꯒ ꯊꯥꯗꯕ ꯃꯇꯝꯗ ꯑꯩꯈꯣꯏꯅ ꯐꯨꯠ 2 ꯋꯥꯡꯕ ꯃꯐꯝꯗ ꯊꯥꯗꯕꯗꯨꯒ ꯐꯨꯠ 3 ꯋꯥꯡꯕ ꯃꯐꯝꯗ ꯊꯥꯗꯕꯗꯨꯒ ꯑꯅꯤꯗꯨꯒꯤ ꯆꯣꯡꯈꯠꯂꯛꯄ ꯆꯥꯡꯁꯦ, ꯑꯗꯨꯕꯨꯅꯦꯕ ꯑꯩꯈꯣꯏꯅ ꯑꯌꯨꯛꯀꯤ ꯐꯪꯂꯤꯕ ꯕ꯭ꯂꯗ ꯁꯨꯒꯔ ꯔꯤꯄꯣꯔꯠ ꯑꯁꯦ꯫ ꯑꯗꯨꯅ ꯑꯌꯥꯝꯕ ꯃꯇꯝꯗ ꯑꯩꯅ ꯃꯌꯥꯝꯗ ꯄꯤꯖꯅꯤꯡꯕ ꯁꯖꯦꯁꯟ ꯑꯃꯗꯤ, ꯑꯩꯈꯣꯏꯅ ꯑꯗꯣꯝꯒꯤ ꯕ꯭ꯂꯗ ꯁꯨꯒꯔ ꯋꯥꯡꯉꯤ ꯅꯠꯇ꯭ꯔꯒ ꯋꯥꯡꯗꯦ ꯍꯥꯏꯕꯁꯦ ꯌꯦꯡꯒꯦ ꯍꯥꯏꯕ ꯇꯥꯔꯒꯗꯤ, ꯐꯥꯁꯇꯤꯡꯒꯤ ꯕ꯭ꯂꯗ ꯁꯨꯒꯔꯗ ꯌꯦꯡꯕꯤꯒꯅꯣꯕ꯫ ꯑꯗꯣꯝꯒꯤ ꯆꯥꯛ ꯇꯣꯛꯂꯕ ꯃꯇꯨꯡ ꯄꯨꯡ 2 ꯂꯩꯔꯒ ꯌꯦꯡꯕ ꯔꯤꯄꯣꯔꯠꯇꯣ ꯃꯗꯨ ꯌꯦꯡꯕꯤꯌꯣꯕ꯫ ꯃꯗꯨꯗ ꯂꯥꯛꯂꯤꯕ ꯔꯤꯄꯣꯔꯠꯇꯣ ꯃꯗꯨꯅ ꯑꯗꯣꯝ ꯕ꯭ꯂꯗ ꯁꯨꯒꯔꯒꯤ ꯑꯀꯥꯏꯕ ꯂꯩ ꯂꯩꯇꯦ ꯍꯥꯏꯕꯁꯦ ꯀꯟꯐꯥꯔꯝ ꯇꯧꯕꯅ ꯍꯦꯟꯅ ꯐꯒꯅꯤ ꯍꯥꯏꯅ ꯊꯝꯖꯒꯦ꯫ ꯍꯥꯏꯕꯗꯤ ꯑꯩꯈꯣꯏꯅ ꯐꯥꯁꯇꯤꯡꯒꯤ ꯕ꯭ꯂꯗ ꯁꯨꯒꯔꯁꯤꯗꯤ ꯃꯍꯥꯛ ꯋꯥꯡꯉꯛꯄ ꯑꯃꯗꯤ ꯅꯦꯝꯕꯒꯤ ꯃꯍꯥꯛꯀꯤ ꯀꯟꯗꯤꯁꯟ ꯑꯁꯤꯗꯤ ꯑꯩꯈꯣꯏꯅ ꯃꯔꯝ ꯃꯌꯥꯝ ꯑꯃꯗ ꯅꯩꯅꯕ ꯌꯥꯈ꯭ꯔꯦꯕ꯫ ꯑꯗꯨꯅ ꯐꯥꯁꯇꯤꯡ ꯕ꯭ꯂꯗ ꯁꯨꯒꯔ ꯋꯥꯡꯂꯒ ꯑꯩꯈꯣꯏꯅ ꯁꯨꯒꯔ ꯋꯥꯡꯉꯦ ꯍꯥꯏꯅ ꯂꯧꯕꯗꯤ ꯂꯥꯟꯒꯅꯤ ꯍꯥꯏꯅ ꯉꯁꯤꯒꯤ ꯚꯤꯗꯤꯑꯣ ꯑꯁꯤꯗ ꯃꯌꯥꯝꯗ ꯊꯝꯖꯒꯦ꯫ ꯑꯗꯨꯅ ꯂꯣꯏꯁꯤꯜꯂꯛꯄꯁꯤꯗ ꯑꯩꯅ ꯃꯌꯥꯝꯗ ꯍꯥꯏꯖꯅꯤꯡꯂꯤꯕꯗꯤ, ꯑꯩꯈꯣꯏꯅ ꯗꯥꯏꯕꯤꯇꯤꯁ ꯍꯥꯏꯕꯁꯤ ꯀꯔꯤꯅꯣ ꯑꯃꯗꯤ ꯃꯁꯤ ꯀꯔꯝꯅ ꯑꯣꯏꯔꯤꯕꯅꯣ, ꯃꯁꯤ ꯀꯔꯝꯅ ꯑꯩꯈꯣꯏꯅ ꯂꯥꯌꯦꯡꯒꯅꯤ ꯍꯥꯏꯕꯅꯆꯤꯡꯕꯁꯦ ꯌꯥꯝꯅ ꯀꯨꯞꯅ ꯅꯩꯅꯕꯒꯤ ꯇꯉꯥꯏ ꯐꯗꯕ ꯃꯇꯝ ꯑꯗꯨ ꯌꯧꯔꯦ ꯍꯥꯏꯅ ꯂꯧꯖꯒꯦ꯫ ꯂꯣꯏꯅ ꯂꯣꯏꯅꯅ ꯑꯩꯒꯤ ꯌꯨꯇꯨꯕ ꯆꯦꯅꯦꯜꯁꯤꯗ ꯍꯥꯏꯔꯤꯕ ꯗꯥꯏꯕꯤꯇꯤꯁꯀꯤ ꯃꯇꯥꯡ ꯚꯤꯗꯤꯑꯣ ꯑꯍꯨꯝ ꯃꯔꯤ ꯑꯩꯅ ꯍꯥꯟꯅ ꯑꯣꯜꯔꯦꯗꯤ ꯁꯦꯝꯗꯨꯅ ꯊꯝꯂꯕꯅꯤ, ꯃꯗꯨ ꯃꯨꯟꯅ ꯅꯩꯅꯕꯤꯌꯨ꯫ ꯑꯗꯨꯗꯩꯗꯨꯗ ꯑꯗꯣꯝꯅ ꯆꯃꯝꯅꯕ ꯂꯩꯕ ꯇꯥꯔꯒꯗꯤ ꯑꯩꯉꯣꯟꯗ ꯀꯃꯦꯟ ꯄꯤꯕꯤꯔꯛꯎ꯫ ꯑꯩꯒꯤ ꯃꯇꯨꯡꯒꯤ ꯚꯤꯗꯤꯑꯣꯗ ꯑꯗꯣꯝꯒꯤ ꯆꯃꯝꯅꯕ ꯑꯗꯣ ꯑꯃꯨꯛ ꯀ꯭ꯂꯤꯌꯥꯔ ꯑꯣꯏꯅꯅꯕ ꯑꯩ ꯚꯤꯗꯤꯑꯣ ꯁꯦꯝꯖꯔꯛꯀꯦ ꯍꯥꯏꯅ ꯊꯝꯖꯒꯦ꯫ ꯂꯣꯏꯅ ꯂꯣꯏꯅꯅ ꯑꯩꯈꯣꯏ ꯍꯛꯆꯥꯡ ꯐꯕ ꯃꯤꯁꯛ ꯑꯃ ꯑꯣꯏꯕꯒ ꯂꯣꯏꯅꯅ ꯑꯐꯕ ꯁꯃꯥꯖ ꯑꯃ ꯁꯦꯝꯅꯅꯕ ꯍꯣꯠꯅꯃꯤꯟꯅꯁꯤ ꯍꯥꯏꯔꯒ ꯉꯁꯤꯒꯤ ꯚꯤꯗꯤꯑꯣ ꯑꯁꯤ ꯃꯇꯥꯡ ꯑꯁꯤꯗ ꯂꯣꯏꯁꯤꯜꯂꯒꯦ꯫ ꯀꯪꯂꯩꯄꯥꯛ ꯏꯃꯥꯅ ꯌꯥꯏꯐꯔꯦ꯫